ꯂꯥꯎ ꯂꯥꯎꯗꯨꯅ ꯆꯦꯜꯂꯛꯂꯝꯃꯤ꯫ "ꯊꯝꯕꯥꯜ! ꯊꯝꯕꯥꯜ! ꯊꯃꯣꯏꯒꯤ ꯊꯝꯕꯥꯜ! ꯅꯪꯒꯤ ꯃꯣꯍꯟ ꯁꯤꯡ ꯂꯥꯛꯂꯦ! ꯃꯤꯀꯨꯞ ꯑꯃꯇꯪ ꯉꯥꯏꯔꯝꯈꯣ!" ꯑꯁꯤ ꯍꯥꯏꯗꯨꯅ ꯀꯟꯅ ꯂꯥꯎꯗꯨꯅ ꯆꯦꯟꯁꯤꯜꯂꯛꯏ꯫ ꯄꯨꯅꯥꯝ ꯁꯤꯡꯒꯤ ꯃꯤꯅ ꯃꯥꯕꯨ ꯐꯥꯏ꯫ ꯄꯨꯅꯥꯝ ꯁꯤꯡꯅ ꯃꯣꯍꯟ ꯁꯤꯡ ꯌꯦꯡꯗꯨꯅ ꯀꯔꯦꯝꯅꯅ ꯍꯥꯏꯔꯛꯏ, "ꯀꯥꯟꯅꯔꯣꯏ ꯃꯣꯍꯟ ꯁꯤꯡ, ꯊꯝꯕꯥꯜꯅꯨ ꯆꯠꯈ꯭ꯔꯦ꯫ ꯃꯥꯂꯦꯝ ꯑꯁꯤ ꯊꯥꯗꯣꯛꯇꯨꯅ ꯑꯁꯤ ꯂꯝꯗꯝꯗ ꯑꯆꯪꯕꯅ ꯑꯁꯤꯕꯒꯤ ꯇꯨꯡ ꯏꯟꯕ ꯉꯝꯕ ꯍꯧꯅꯗꯦꯗꯣ꯫ ꯈꯥꯝꯅꯤ ꯈꯪꯅ ꯈꯪꯅ ꯊꯧꯅꯥ ꯐꯕ ꯀꯔꯤꯁꯨ ꯀꯥꯟꯅꯗꯕꯅꯤꯗ꯫" ꯋꯥ ꯑꯁꯤ ꯇꯥꯕꯗ ꯃꯣꯍꯟ ꯁꯤꯡꯅ, "ꯑꯦ, ꯄꯨꯅꯥꯝ ꯁꯤꯡ, ꯇꯟꯖꯥ ꯆꯥꯅ ꯂꯩꯔꯝꯂꯦꯗ ꯁꯦꯂꯨꯡꯕꯕꯨ꯫ ꯊꯥꯒꯠꯆꯅꯤꯡꯗꯨꯅ ꯊꯤꯔꯛꯄꯅꯦ ꯁꯦꯂꯨꯡꯕꯕꯨ꯫ ꯁꯦꯂꯨꯡꯕ ꯅꯍꯥꯛꯅ ꯍꯟꯗꯛ ꯂꯩꯄꯥꯛꯀꯤꯗꯃꯛꯇ ꯇꯧꯔꯤꯕ ꯃꯇꯧꯁꯤꯗꯤ ꯑꯣꯟꯊꯣꯛꯅ ꯊꯥꯒꯠꯆꯅꯤꯡꯉꯥꯏꯅꯤꯀꯣ꯫ ꯑꯉꯝꯕ ꯀꯅꯥꯅꯗꯤ ꯉꯝꯒꯅꯤ? ꯅꯍꯥꯛ ꯑꯣꯏꯕꯒꯤ ꯉꯝꯕꯅꯤ꯫ ꯂꯥꯎ, ꯑꯃꯨꯛꯇ ꯀꯣꯟꯅꯁꯤꯗꯣ꯫ ꯑꯉꯝꯕ ꯄꯨꯅꯥꯝ ꯁꯤꯡ, ꯄꯥꯅ ꯈꯨꯗꯥꯞ ꯌꯥꯎꯔꯤ, ꯁꯦꯂꯨꯡꯕ ꯃꯐꯝꯗ ꯏꯟꯖꯔꯛꯀꯦꯗꯣ꯫" ꯑꯁꯤ ꯍꯥꯏꯅ ꯍꯥꯏꯔꯛꯄꯗ ꯄꯨꯅꯥꯝ ꯁꯤꯡ ꯀꯌꯥꯗ ꯍꯔꯥꯎꯖꯕꯅ ꯂꯣꯏꯈ꯭ꯔꯦ꯫ ꯑꯐ ꯐꯠꯇ ꯀꯔꯤꯁꯨ ꯈꯜꯂꯨꯕ ꯂꯩꯇꯅ, "ꯃꯗꯨꯅꯤꯗꯅ ꯃꯔꯨꯞ, ꯑꯆꯨꯝꯕꯕꯨ ꯍꯥꯏꯔꯕꯗꯤ ꯑꯩꯈꯣꯏꯗꯤ ꯍꯦꯛꯇ ꯌꯥꯔꯅꯤꯗꯣ꯫ ꯍꯥꯏ, ꯃꯣꯍꯟ ꯁꯤꯡꯕꯨ ꯊꯥꯗꯣꯛꯎ꯫" ꯈꯣꯡꯂꯣꯏꯁꯤꯡ ꯑꯗꯨꯅ ꯃꯣꯍꯟ ꯁꯤꯡꯕꯨ ꯊꯥꯗꯣꯛꯂꯦ꯫ ꯃꯣꯍꯟ ꯁꯤꯡꯅ ꯄ꯭ꯔꯞ ꯄ꯭ꯔꯞ ꯆꯪꯁꯤꯟꯗꯨꯅ ꯄꯨꯅꯥꯝ ꯁꯤꯡꯒ ꯀꯣꯟꯅꯔꯦꯗꯣ꯫ ꯑꯗꯨꯒ ꯀ꯭ꯋꯥ ꯌꯦꯞꯄ ꯂꯧꯊꯣꯛꯄ ꯁꯥꯖꯤꯟꯅꯗꯨꯅ ꯐꯤꯔꯩꯗ ꯌꯦꯞꯂꯤꯕ ꯊꯥꯡ ꯃꯆꯥꯗꯨ ꯂꯧꯊꯣꯛꯂꯒ ꯄꯨꯅꯥꯝ ꯁꯤꯡꯒꯤ ꯄꯨꯛꯅꯣꯛꯇ ꯊꯤꯟꯖꯤꯟꯈ꯭ꯔꯦ꯫ ꯃꯣꯍꯟ ꯁꯤꯡꯅ ꯊꯥꯡ ꯑꯗꯨ ꯑꯃꯨꯛ ꯁꯠꯇꯣꯛꯂꯦ꯫ ꯄꯨꯅꯥꯝ ꯁꯤꯡ ꯂꯩꯃꯥꯏꯗ ꯇꯨꯈ꯭ꯔꯦꯗꯣ꯫ ꯈꯣꯡꯂꯣꯏ ꯃꯌꯥꯝꯅ ꯆꯦꯟꯁꯤꯟꯗꯨꯅ ꯃꯣꯍꯟ ꯁꯤꯡꯕꯨ ꯐꯥꯒꯦ ꯇꯧꯕꯗ ꯍꯥꯏꯔꯛꯂꯝꯃꯤ, "ꯏꯆꯤꯜ ꯏꯅꯥꯎ ꯄꯨꯝꯅꯃꯛ ꯆꯪꯁꯤꯟꯕꯤꯔꯛꯀꯅꯨ꯫ ꯑꯩꯒꯤ ꯂꯝꯕꯤ ꯊꯥꯗꯣꯛꯄꯤꯔꯣ꯫ ꯑꯩꯒꯤ ꯂꯝꯕꯤ ꯊꯤꯡꯕꯤꯔꯒꯅꯨꯀꯣ꯫" ꯑꯁꯤ ꯍꯥꯏꯅ ꯍꯥꯏꯕꯗꯒꯤ ꯃꯌꯥꯝ ꯑꯗꯨꯁꯨ ꯍꯟꯗꯣꯛꯅꯔꯦ꯫ ꯇꯥꯟꯖꯥ ꯑꯁꯤꯗ ꯃꯣꯍꯟ ꯁꯤꯡꯅ ꯃꯊꯕꯥꯛꯇ ꯃꯇꯣꯝꯇ ꯊꯥꯡ ꯑꯗꯨꯅ ꯊꯤꯟꯖꯤꯟꯖꯈ꯭ꯔꯦꯗꯣ꯫ "ꯊꯝꯕꯥꯜ, ꯏꯅꯦꯝꯆꯥ, ꯑꯁꯤ ꯂꯝꯗ ꯆꯠꯄꯗ ꯄꯥꯈꯪ ꯑꯣꯏꯕ ꯑꯩꯕꯨ ꯉꯥꯏꯔꯝꯈꯣꯀꯣ, ꯊꯝꯕꯥꯜ꯫" ꯑꯁꯤ ꯍꯥꯏꯔꯒ ꯃꯍꯥꯛꯁꯨ ꯂꯩꯁꯥꯡꯈꯣꯡ ꯀꯥꯏꯕꯒꯤ ꯑꯀꯟꯕ ꯏꯆꯦꯜ ꯃꯔꯛ ꯑꯗꯨꯗ ꯆꯣꯡꯊꯈ꯭ꯔꯦꯗꯣ꯫ ꯃꯇꯧ ꯑꯁꯨꯝꯅ ꯊꯤꯉꯦꯜ ꯀꯥꯏꯕꯒꯤ ꯋꯥꯊꯣꯛꯇ ꯊꯝꯕꯥꯜꯅꯨ, ꯃꯣꯍꯟ ꯁꯤꯡ ꯑꯃꯗꯤ ꯄꯨꯅꯥꯝ ꯁꯤꯡ ꯑꯍꯨꯝꯃꯛ ꯊꯋꯥꯏ ꯊꯥꯈꯤ꯫ ꯍꯥꯏꯔꯤꯕ ꯋꯥꯡꯒꯣꯏ ꯀꯩꯊꯦꯜꯒꯤ ꯅꯣꯡꯄꯣꯛ ꯊꯪꯕ ꯇꯣꯔꯕꯥꯟꯗ ꯍꯩꯕꯣꯡ ꯄꯥꯝꯕꯤ ꯑꯍꯨꯝꯈꯛ ꯍꯧꯔꯝꯃꯤ꯫ ꯃꯈꯣꯏꯁꯤꯡ ꯑꯗꯨ ꯊꯝꯕꯥꯜꯅꯨ, ꯃꯣꯍꯟ ꯁꯤꯡ ꯑꯃꯗꯤ ꯄꯨꯅꯥꯝ ꯁꯤꯡꯒꯤ ꯃꯣꯡꯐꯝꯗ ꯍꯧꯔꯛꯄꯅꯤ ꯍꯥꯏꯗꯨꯅ ꯈꯨꯟꯖꯥꯁꯤꯡ ꯑꯃꯗꯤ